ꯑꯍꯥꯟꯕꯗ ꯃꯔꯨꯑꯣꯏꯕ ꯄꯥꯎ ꯄꯤꯖꯔꯤ꯫ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯂꯨꯆꯤꯡꯕꯁꯤꯡ ꯁꯔꯨꯛ ꯌꯥꯗꯨꯅ ꯏꯟꯗꯤꯌꯥ ꯕ꯭ꯂꯣꯛꯀꯤ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯔꯤꯂꯥꯌꯟꯁ ꯖꯤꯑꯣꯅ ꯂꯨꯄꯥ 200 ꯈꯛꯇ ꯄꯤꯕ ꯑꯅꯧꯕ OTT pass ꯑꯃ ꯄꯨꯊꯣꯔꯛꯈ꯭ꯔꯦ꯫ ꯆꯥꯏꯅꯥꯒꯤ ꯄ꯭ꯔꯁꯤꯗꯦꯟꯠ ꯑꯃꯁꯨꯡ ꯀꯤꯝ ꯖꯣꯡ ꯎꯅꯗꯨꯅ ꯂꯩꯕꯥꯛ ꯑꯅꯤ ꯁꯧꯒꯠꯅꯕ ꯍꯥꯏꯅ ꯋꯥꯔꯦꯞ ꯂꯧꯈ꯭ꯔꯦ꯫ ꯑꯃꯗꯤ ꯕꯩꯖꯤꯡꯅ India Russia China territorial cooperation ꯁꯧꯒꯠꯈ꯭ꯔꯦ꯫ ꯑꯣꯖꯥ, ꯑꯣꯖꯥ꯫ ꯈꯨꯔꯨꯝꯖꯔꯤ꯫ ꯃꯃꯤ ꯇꯤꯚꯤꯒꯤ ꯅ꯭ꯌꯨꯁ ꯑꯞꯗꯦꯠ ꯌꯦꯡꯕꯤꯔꯤꯕꯁꯤꯡꯕꯨ ꯄ꯭ꯔꯇꯤꯃꯥ ꯇꯈꯦꯜ ꯊꯪꯒꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯂꯨꯆꯤꯡꯕꯁꯤꯡ ꯁꯔꯨꯛ ꯌꯥꯗꯨꯅ ꯏꯟꯗꯤꯌꯥ ꯕ꯭ꯂꯣꯛꯀꯤ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯑꯣꯄꯣꯖꯤꯁꯟ ꯄꯥꯔꯇꯤꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤ 25ꯒꯤ ꯃꯀꯣꯛ ꯊꯣꯡꯕꯁꯤꯡꯅ ꯁꯔꯨꯛ ꯌꯥꯗꯨꯅ ꯉꯔꯥꯡ ꯅ꯭ꯌꯨ ꯗꯦꯜꯂꯤꯗ ꯏꯟꯗꯤꯌꯥ ꯕ꯭ꯂꯣꯛꯀꯤ ꯃꯤꯐꯝ ꯄꯥꯡꯊꯣꯛꯇꯨꯅ ꯃꯔꯨꯑꯣꯏꯕ ꯋꯥꯔꯦꯞ ꯀꯌꯥ ꯂꯧꯈ꯭ꯔꯦ꯫ ꯃꯤꯐꯝ ꯑꯗꯨꯗ ꯏꯟꯗꯤꯌꯥ ꯂꯩꯉꯥꯛꯀꯤ ꯃꯥꯏꯀꯩꯗꯒꯤ ꯂꯩꯕꯥꯛ ꯁꯤꯟꯕ ꯊꯨꯡꯅ ꯆꯠꯊꯔꯤꯕ ꯁ꯭ꯄꯦꯁꯦꯜ ꯏꯟꯇꯦꯟꯁꯤꯚ ꯔꯤꯚꯤꯖꯟ, SIR ꯑꯁꯤꯅ ꯃꯔꯝ ꯑꯣꯏꯔꯒ ꯂꯩꯕꯥꯛ ꯑꯁꯤ ꯚꯣꯠ ꯍꯨꯔꯥꯟꯕꯒꯤ ꯊꯧꯑꯣꯡ ꯆꯠꯊꯔꯦ꯫ ꯍꯤꯔꯝ ꯑꯁꯤꯒꯤ ꯃꯇꯥꯡꯗ ꯁꯨꯄ꯭ꯔꯤꯝ ꯀꯣꯔꯠꯀꯤ ꯆꯤꯐ ꯖꯁꯇꯤꯁ ꯑꯣꯐ ꯏꯟꯗꯤꯌꯥꯗ ꯑꯏꯕ ꯆꯦꯔꯣꯜ ꯄꯤꯁꯤꯟꯗꯨꯅ ꯋꯥꯀꯠꯄ, ꯅꯤꯠ ꯑꯃꯗꯤ CBSEꯅ ꯂꯧꯕ ꯑꯦꯛꯖꯥꯃꯤꯅꯦꯁꯟꯗ ꯊꯣꯛꯂꯤꯕ ꯇꯣꯉꯥꯟ ꯇꯣꯉꯥꯟꯕ ꯀꯟꯇ꯭ꯔꯣꯚꯔꯁꯤ ꯑꯁꯤ ꯃꯇꯥꯡꯗ ꯃꯔꯤ ꯂꯩꯅꯕ ꯌꯨꯅꯤꯌꯟ ꯑꯦꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟꯕꯨ ꯃꯁꯥꯒꯤ ꯐꯝꯗꯒꯤ ꯔꯤꯖꯥꯏꯟ ꯇꯧꯕ, ꯂꯥꯛꯀꯗꯧꯔꯤꯕ ꯑꯣꯒꯁ ꯊꯥ ꯍꯥꯏꯗ꯭ꯔꯕꯥꯗꯇ ꯏꯟꯗꯤꯌꯥ ꯕ꯭ꯂꯣꯛꯀꯤ ꯃꯈꯥ ꯇꯥꯕ ꯃꯤꯐꯝ ꯄꯥꯡꯊꯣꯛꯅꯕꯒꯤ ꯋꯥꯐꯝ ꯌꯥꯎꯅ ꯈꯟꯅ ꯅꯩꯅꯈꯤ ꯍꯥꯏꯔꯤ꯫ ꯀꯣꯏꯁꯟ ꯄꯦꯄꯔ ꯂꯤꯛ ꯑꯣꯏꯕꯗꯒꯤ ꯅꯤꯠ UG 2026 exam cancel ꯇꯧꯈ꯭ꯔꯕ ꯃꯇꯨꯡ, ꯑꯦꯛꯖꯥꯝ ꯑꯁꯤ ꯊꯥ ꯑꯁꯤꯒꯤ 21ꯗ ꯑꯃꯨꯛ ꯍꯟꯅ ꯄꯥꯡꯊꯣꯛꯅꯕ ꯊꯧꯔꯥꯡ ꯇꯧꯔꯤꯕ ꯑꯁꯤꯗ ꯑꯍꯦꯟꯕ ꯆꯦꯛꯁꯤꯟ ꯊꯧꯔꯥꯡꯁꯤꯡ ꯂꯧꯈꯠꯄꯒꯤ ꯁꯔꯨꯛ ꯑꯃ ꯑꯣꯏꯅ ꯏꯟꯗꯤꯌꯟ ꯑꯦꯌꯔ ꯐꯣꯔꯁꯅ Mi-17 ꯍꯦꯂꯤꯀꯣꯞꯇꯔꯁꯤꯡ ꯁꯤꯖꯤꯟꯅꯗꯨꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯗ ꯂꯩꯕ ꯗꯤꯁꯇ꯭ꯔꯤꯕ꯭ꯌꯨꯁꯟ ꯁꯦꯟꯇꯔ ꯑꯃꯗꯤ ꯑꯦꯛꯖꯥꯃꯤꯅꯦꯁꯟ ꯍꯕ 18ꯗ ꯑꯦꯛꯖꯥꯝ ꯑꯁꯤꯒꯤ ꯀꯣꯏꯁꯟ ꯄꯦꯄꯔꯁꯤꯡ ꯄꯨꯗꯨꯅ ꯈꯨꯠꯁꯤꯟꯅꯒꯗꯧꯔꯤ ꯍꯥꯏꯔꯤ꯫ ꯃꯃꯥꯡꯗ ꯑꯦꯛꯖꯥꯝ ꯑꯁꯤꯒꯤ ꯀꯣꯏꯁꯟ ꯄꯦꯄꯔ ꯁꯦꯝꯕꯗ ꯁꯔꯨꯛ ꯌꯥꯕ ꯃꯤꯑꯣꯏꯁꯤꯡ ꯑꯃꯗꯤ ꯀꯣꯏꯁꯟ ꯄꯦꯄꯔ ꯂꯤꯛ ꯑꯣꯏꯈꯤꯕ ꯂꯩꯕꯅ ꯑꯃꯨꯛ ꯍꯟꯅ ꯑꯁꯤꯒꯨꯝꯕ ꯄꯥꯝꯗꯕ ꯊꯧꯗꯣꯛ ꯊꯣꯛꯇꯅꯕꯒꯤꯗꯃꯛ ꯑꯦꯖꯨꯀꯦꯁꯟ ꯃꯤꯅꯤꯁꯇꯔꯅ ꯗꯤꯐꯦꯟꯁ ꯃꯤꯅꯤꯁꯇ꯭ꯔꯤꯗ ꯍꯥꯏꯖꯗꯨꯅ ꯑꯦꯌꯔ ꯐꯣꯔꯁꯀꯤ ꯃꯇꯦꯡ ꯂꯧꯕꯅꯤ ꯍꯥꯏꯔꯤ꯫ ꯔꯤꯂꯥꯌꯟꯁ ꯖꯤꯑꯣꯅ ꯂꯨꯄꯥ 200 ꯈꯛꯇ ꯄꯤꯕ ꯑꯅꯧꯕ OTT pass ꯑꯃ ꯄꯨꯊꯣꯔꯛꯈ꯭ꯔꯦ꯫ OTT pass ꯑꯁꯤ ꯅꯨꯃꯤꯠ 28ꯅꯤꯒꯤ ꯚꯦꯂꯤꯗꯤꯇꯤ ꯂꯩꯒꯅꯤ ꯑꯃꯗꯤ ꯄꯥꯁ ꯑꯁꯤ ꯄꯥꯏꯔꯕ ꯌꯨꯖꯔ ꯑꯃꯅ ꯄ꯭ꯔꯤꯃꯤꯌꯔ OTT application 15 Jio TVꯗ ꯂꯥꯏꯚ TV channel 1000ꯒꯤ ꯗꯥꯇꯥ ꯑꯃꯗꯒꯤ ꯄꯥꯁ ꯑꯁꯤꯒꯤ ꯚꯦꯂꯤꯗꯤꯇꯤ ꯂꯣꯏꯗ꯭ꯔꯤꯕ ꯐꯥꯎꯕ ꯑꯟꯂꯤꯃꯤꯇꯦꯗ 5Gꯒꯤ ꯈꯨꯗꯣꯡꯆꯥꯕ ꯐꯪꯒꯅꯤ ꯍꯥꯏꯔꯤ꯫ ꯃꯃꯥꯡ ꯊꯥꯒꯤ 27ꯇꯒꯤ ꯁꯤꯖꯤꯟꯅꯕ ꯍꯧꯕ ꯌꯥꯈ꯭ꯔꯕ OTT pass ꯑꯁꯤ ꯖꯤꯑꯣꯒꯤ ꯑꯦꯛꯇꯤꯚ ꯕꯦꯁ ꯄ꯭ꯂꯥꯟ ꯑꯃꯗ ꯍꯦꯛꯇ ꯁꯕꯁꯀ꯭ꯔꯥꯏꯕ ꯇꯧꯔꯕ ꯌꯨꯖꯔꯁꯤꯡꯅ ꯂꯩꯗꯨꯅ ꯁꯤꯖꯤꯟꯅꯕ ꯌꯥꯒꯅꯤ ꯍꯥꯏꯈꯤ꯫ ꯂꯨꯄꯥ 200 ꯈꯛꯇꯒꯤ OTT pass ꯑꯁꯤ ꯚꯤꯗꯤꯑꯣ ꯁ꯭ꯇ꯭ꯔꯤꯃꯤꯡ, ꯂꯥꯏꯚ ꯇꯦꯂꯤꯚꯤꯖꯟ ꯑꯃꯗꯤ ꯍꯥꯏ ꯁ꯭ꯄꯤꯗ ꯀꯅꯦꯛꯇꯤꯚꯤꯇꯤꯕꯨ ꯃꯐꯝ ꯑꯃꯗ ꯄꯨꯁꯤꯟꯗꯨꯅ ꯀꯁꯇꯃꯔꯁꯤꯡꯗ ꯅꯨꯃꯤꯠ 28ꯅꯤ ꯑꯁꯤꯗ ꯂꯨꯄꯥ 1500ꯔꯣꯝꯒꯤ ꯈꯨꯗꯣꯡꯆꯥꯕꯁꯤꯡ ꯁꯨꯞꯅꯇꯒꯤ ꯂꯨꯄꯥ 200ꯗ ꯐꯪꯍꯟꯕꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯆꯥꯏꯅꯥꯒꯤ ꯄ꯭ꯔꯁꯤꯗꯦꯟꯠ ꯑꯃꯁꯨꯡ ꯀꯤꯝ ꯖꯣꯡ ꯎꯟ ꯑꯗꯨꯅ ꯂꯩꯕꯥꯛ ꯑꯅꯤ ꯁꯧꯒꯠꯅꯕ ꯍꯥꯏꯅ ꯋꯥꯔꯦꯞ ꯂꯧꯈ꯭ꯔꯦ꯫ ꯆꯥꯏꯅꯥꯒꯤ ꯄ꯭ꯔꯁꯤꯗꯦꯟꯠ ꯖꯤꯟꯄꯤꯡꯅ ꯃꯥꯒꯤ ꯃꯇꯝ ꯁꯥꯡꯅꯗꯒꯤ ꯍꯧꯅ ꯑꯣꯏꯔꯛꯂꯤꯕ ꯅꯣꯔꯊ ꯀꯣꯔꯤꯌꯥꯗ ꯇꯥꯡꯅ ꯆꯠꯄ ꯈꯣꯡꯆꯠ ꯑꯃ ꯑꯣꯏꯅ ꯃꯥꯒꯤ ꯑꯍꯥꯟꯕ ꯈꯣꯡꯆꯠ ꯑꯃꯁꯨꯡ ꯆꯍꯤ ꯑꯁꯤꯒꯤ ꯑꯣꯏꯅ ꯃꯥꯒꯤ ꯑꯍꯥꯟꯕ ꯃꯄꯥꯟ ꯂꯩꯕꯥꯛ ꯈꯣꯡꯆꯠ ꯑꯣꯏꯔꯤ꯫ ꯃꯍꯥꯛꯅ ꯅꯣꯔꯊ ꯀꯣꯔꯤꯌꯥ ꯍꯦꯛ ꯊꯨꯡꯈꯤꯕꯒ ꯄ꯭ꯔꯁꯤꯗꯦꯟꯠ ꯖꯤꯟꯄꯤꯡ ꯑꯃꯁꯨꯡ ꯐꯥꯔꯁ ꯂꯦꯗꯤ ꯄꯦꯡ ꯂꯤꯋꯨꯌꯥꯟꯕꯨ ꯀꯤꯝ ꯑꯃꯁꯨꯡ ꯃꯥꯒꯤ ꯅꯨꯄꯤ ꯔꯤ ꯁꯣꯜꯖꯨꯅ ꯄꯤꯌꯣꯡꯌꯥꯡ ꯏꯟꯇꯔꯅꯦꯁꯅꯦꯜ ꯑꯦꯌꯔꯄꯣꯔꯠꯇ ꯇꯔꯥꯝꯅ ꯑꯣꯛꯈꯤ꯫ ꯃꯈꯣꯏꯅ ꯇꯔꯥꯝꯅ ꯑꯣꯛꯄꯒꯤ ꯊꯧꯔꯝ ꯑꯃꯒꯤꯗꯃꯛ ꯅꯣꯔꯊ ꯀꯣꯔꯤꯌꯥꯒꯤ ꯀꯣꯅꯨꯡ ꯑꯗꯨꯒꯤ ꯃꯌꯥꯏ ꯆꯕꯨꯛꯇ ꯂꯩꯔꯤꯕ ꯀꯤꯝ ꯁꯨꯡ ꯁ꯭ꯀ꯭ꯋꯦꯔꯗ ꯆꯠꯈꯤ ꯑꯃꯁꯨꯡ ꯄ꯭ꯔꯁꯤꯗꯦꯟꯠ ꯖꯤ ꯑꯃꯁꯨꯡ ꯄꯦꯡꯕꯨꯕꯨ ꯃꯈꯣꯏꯅ ꯅꯨꯃꯤꯗꯥꯡ ꯑꯍꯤꯡ ꯌꯥꯔꯦꯛꯀꯗꯕ ꯀꯨꯝꯁꯨꯁꯥꯟ ꯁ꯭ꯇꯦꯠ ꯒꯦꯁ ꯍꯥꯎꯁꯇ ꯏꯁꯀꯣꯔꯠ ꯇꯧꯈꯤ꯫ ꯅꯣꯔꯊ ꯀꯣꯔꯤꯌꯥꯒꯤ ꯂꯨꯆꯤꯡꯕ ꯀꯤꯝꯅ ꯖꯤ ꯖꯤꯟꯄꯤꯡꯕꯨ ꯈ꯭ꯋꯥꯏꯗꯒꯤ ꯊꯣꯏꯗꯣꯛ ꯍꯦꯟꯗꯣꯛꯂꯕ ꯒꯦꯁ ꯑꯃꯅꯤ ꯍꯥꯏꯅ ꯁꯤꯡꯊꯥꯈꯤ ꯑꯃꯁꯨꯡ ꯆꯍꯤ ꯑꯁꯤꯒꯤ ꯃꯍꯥꯛꯀꯤ ꯑꯍꯥꯟꯕ ꯃꯄꯥꯟ ꯂꯩꯕꯥꯛ ꯈꯣꯡꯆꯠ ꯑꯗꯨ ꯅꯣꯔꯊ ꯀꯣꯔꯤꯌꯥꯗ ꯑꯣꯏꯅꯕꯒꯤ ꯆꯥꯏꯅꯤꯁ ꯂꯨꯆꯤꯡꯕ ꯑꯗꯨꯒꯤ ꯋꯥꯔꯦꯞ ꯑꯗꯨꯁꯨ ꯍꯥꯏꯅꯤꯡꯉꯥꯏ ꯂꯩꯇꯅ ꯄꯨꯛꯅꯤꯡ ꯊꯧꯒꯠꯅꯤꯡꯉꯥꯏꯅꯤ ꯍꯥꯏꯈꯤ꯫ ꯄꯣꯂꯤꯇꯤꯀꯦꯜ ꯄꯥꯔꯇꯤꯒꯤ ꯂꯨꯆꯤꯡꯕꯁꯤꯡꯒꯤ ꯁꯔꯨꯛ ꯌꯥꯗꯨꯅ ꯏꯟꯗꯤꯌꯥ ꯕ꯭ꯂꯣꯛꯀꯤ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯔꯤꯂꯥꯌꯟꯁ ꯖꯤꯑꯣꯅ ꯂꯨꯄꯥ 200 ꯈꯛꯇ ꯄꯤꯕ ꯑꯅꯧꯕ OTT pass ꯑꯃ ꯄꯨꯊꯣꯔꯛꯈ꯭ꯔꯦ꯫ ꯆꯥꯏꯅꯥꯒꯤ ꯄ꯭ꯔꯁꯤꯗꯦꯟꯠ ꯑꯃꯁꯨꯡ ꯀꯤꯝ ꯖꯣꯡ ꯎꯅꯗꯨꯅ ꯂꯩꯕꯥꯛ ꯑꯅꯤ ꯁꯧꯒꯠꯅꯕ ꯍꯥꯏꯅ ꯋꯥꯔꯦꯞ ꯂꯧꯈ꯭ꯔꯦ꯫ ꯑꯃꯗꯤ ꯕꯩꯖꯤꯡꯅ India Russia China territorial cooperation ꯁꯧꯒꯠꯈ꯭ꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜ ꯅ꯭ꯌꯨꯁ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫ ꯀꯥꯟꯆꯤꯄꯨꯔꯗ ꯂꯩꯕ IPS ꯍꯥꯏꯕꯗꯤ ꯏꯝꯐꯥꯜ ꯄꯕ꯭ꯂꯤꯛ ꯍꯥꯌꯔ ꯁꯦꯀꯦꯟꯗꯔꯤ ꯁ꯭ꯀꯨꯜꯒꯤ ꯀ꯭ꯂꯥꯁ 11 ꯑꯥꯔꯠꯁ ꯑꯦꯟ ꯁꯥꯏꯟꯁꯀꯤ 2026ꯀꯤ ꯑꯦꯗꯃꯤꯁꯟ ꯍꯧꯖꯔꯦ꯫ ꯍꯧꯖꯤꯛꯀꯤ ꯃꯇꯝꯗ ꯑꯉꯥꯡꯁꯤꯡꯕꯨ ꯀꯗꯥꯏꯗ ꯁꯣꯏꯈꯤꯒꯗꯒꯦ ꯍꯥꯏꯗꯨꯅ ꯆꯦꯛꯁꯤꯟꯅ ꯌꯦꯡꯁꯤꯜꯂꯕ ꯃꯍꯩꯁꯪꯅꯤ꯫ ꯁ꯭ꯀꯨꯜ ꯑꯁꯤ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯏꯀꯥꯏ ꯈꯨꯝꯅꯕꯤꯈ꯭ꯔꯕ ꯐꯥꯎꯟꯗꯔ ꯄ꯭ꯔꯤꯟꯁꯤꯄꯥꯜꯒꯤ ꯂꯝꯖꯤꯡ ꯃꯈꯥꯗ ꯇꯥꯛꯄꯤ ꯇꯝꯕꯤꯕꯒꯤ ꯀꯥꯡꯂꯣꯟ ꯆꯨꯝꯅ ꯆꯠꯊꯔꯤꯕ ꯃꯍꯩꯁꯪꯅꯤ꯫ ꯑꯗꯣꯝꯒꯤ ꯑꯉꯥꯡꯁꯤꯡꯕꯨ ꯍꯧꯖꯤꯛꯀꯤ ꯃꯇꯝꯗ ꯌꯥꯝꯅ ꯆꯦꯛꯁꯤꯟꯅ ꯑꯣꯜ ꯔꯥꯎꯟ ꯗꯦꯕꯂꯞ ꯇꯧꯗꯨꯅ ꯃꯍꯩ ꯇꯝꯍꯟꯒꯦ ꯈꯟꯕꯤꯔꯗꯤ ꯉꯁꯤꯃꯛ IPS ꯀꯥꯟꯆꯤꯄꯨꯔꯗ ꯃꯤꯡ ꯆꯟꯕꯤꯌꯨ, ꯂꯣꯏꯅꯅ ꯑꯐꯕ ꯃꯍꯩꯔꯣꯏ ꯑꯣꯏꯍꯟꯕꯤꯌꯨ꯫ ꯑꯉꯥꯡꯁꯤꯡꯅ ꯑꯗꯣꯝꯒꯤ ꯂꯦꯡꯗ꯭ꯔꯕ ꯂꯟꯅꯤ ꯍꯥꯏꯕꯁꯤ ꯀꯥꯎꯕꯤꯒꯅꯨ꯫ ꯊꯝꯖꯔꯤꯕ ꯐꯦꯁꯤꯂꯤꯇꯤꯁꯤꯡꯗꯤ ꯅꯨꯄꯤ ꯃꯆꯥ ꯑꯃꯗꯤ ꯅꯨꯄꯥ ꯃꯆꯥꯁꯤꯡꯒꯤ hostel, world class sports infrastructure, artificial football turf, natural grass multi sports ground, world class gym and fitness, shooting range which is first in North East India, basketball ground, artificial cricket pitch, science practical lab, students school library, smart classroom, free bus services, school van services, students multipurpose hall, CCTV surveillance, both school and hostel, healthcare program, hostels recreation hall, students garden. ꯊꯝꯖꯔꯤꯕ ꯈꯨꯗꯣꯡꯆꯥꯕꯁꯤꯡꯗꯤ merit scholarship of rupees 3 lakhs, 2 lakhs and 1 lakh for the position holder in higher secondary exam, free admission for first 50 admitted students, free admission and special merit scholarship for meritorious students scoring CGPA 7.5 to 9 under BOSEM and CBSE, free school fees, free